ꯃꯥꯟꯅꯕ ꯈꯣꯡꯖꯪ ꯑꯁꯤ ꯙꯅꯃꯟꯖꯨꯔꯤ ꯀꯣꯂꯦꯖ ꯑꯣꯐ ꯑꯥꯔꯠꯁꯀꯤ ꯃꯍꯩꯔꯣꯏꯁꯤꯡꯅꯁꯨ ꯀꯣꯂꯦꯖ ꯑꯁꯤꯗ ꯆꯠꯊꯈꯤ ꯑꯃꯗꯤ ꯇꯣꯉꯥꯟ ꯇꯣꯉꯥꯟꯕ ꯈꯣꯜꯂꯥꯎ ꯑꯃꯁꯨ ꯂꯥꯎꯈꯤ꯫ ꯈꯣꯡꯖꯪ ꯑꯗꯨꯗ ꯁꯔꯨꯛ ꯌꯥꯈꯤꯕ ꯀꯣꯂꯦꯖ ꯑꯁꯤꯗ ꯐꯤꯐ ꯁꯦꯃꯤꯁꯇꯔ ꯇꯝꯂꯤꯕ ꯈꯦꯇ꯭ꯔꯤꯃꯌꯨꯝ ꯃꯦꯙꯖꯤꯠ ꯀꯧꯕ ꯃꯍꯩꯔꯣꯏ ꯑꯃꯅ ꯍꯥꯏ, ꯀꯨꯀꯤ ꯈꯨꯠꯂꯥꯏ ꯄꯥꯏꯕꯁꯤꯡꯅ ꯃꯤꯆꯝ ꯇꯔꯨꯛ ꯐꯥꯖꯤꯟꯈꯤꯕ ꯑꯃꯗꯤ ꯍꯤꯔꯝ ꯑꯁꯤꯒꯤ ꯃꯇꯥꯡꯗ ꯂꯩꯉꯥꯛꯅ ꯍꯧꯖꯤꯛ ꯐꯥꯎꯕ ꯑꯦꯛꯁꯟ ꯑꯃꯠꯇ ꯂꯧꯈꯠꯇꯅ ꯂꯩꯔꯤꯕ ꯑꯁꯤ ꯑꯀꯟꯕ ꯃꯑꯣꯡꯗ ꯀꯟꯗꯦꯝ ꯇꯧꯏ꯫ ꯑꯣꯏꯔꯛꯂꯤꯕ ꯐꯤꯕꯝ ꯑꯁꯤꯗ ꯃꯍꯩꯔꯣꯏꯁꯤꯡꯅ ꯈꯥꯡꯗꯨꯅ ꯂꯩꯕ ꯉꯝꯂꯛꯇ꯭ꯔꯦ꯫ ꯐꯥꯖꯤꯟꯈꯤꯕ ꯃꯤꯆꯝ ꯇꯔꯨꯛ ꯑꯗꯨ ꯇꯦꯛꯇ ꯀꯥꯏꯗꯅ ꯊꯥꯗꯣꯛꯄꯤꯔꯛꯎ꯫ ꯃꯥꯂꯦꯝꯒꯤ ꯑꯣꯏꯅ ꯂꯥꯟ ꯃꯇꯝꯗ ꯐꯥꯎꯕ ꯅꯨꯄꯤ ꯑꯉꯥꯡ ꯐꯥꯕ ꯄꯨꯟꯕ ꯑꯃꯗꯤ ꯈꯨꯠ ꯊꯥꯕꯒꯤ ꯊꯕꯛ ꯑꯁꯤ ꯇꯧꯅꯗꯦ꯫ ꯀꯨꯀꯤ ꯈꯨꯠꯂꯥꯏ ꯄꯥꯏꯕꯁꯤꯡꯅ ꯇꯧꯔꯤꯕ ꯊꯧꯑꯣꯡ ꯑꯁꯤ ꯂꯩꯕꯥꯛ ꯃꯆꯥ ꯇꯥꯗꯕ ꯊꯧꯑꯣꯡꯅꯤ꯫ ꯃꯔꯝ ꯑꯗꯨꯅ ꯂꯩꯉꯥꯛꯅꯁꯨ ꯑꯊꯨꯕ ꯃꯇꯝꯗ ꯑꯦꯛꯁꯟ ꯂꯧꯈꯠꯇꯨꯅ ꯃꯤꯑꯣꯏ ꯇꯔꯨꯛ ꯑꯁꯤ ꯔꯦꯁꯀ꯭ꯌꯨ ꯇꯧꯅꯕ ꯍꯣꯠꯅꯕꯤꯌꯨ ꯍꯥꯏꯅ ꯃꯍꯥꯛꯅ ꯃꯈꯥ ꯇꯥꯅ ꯐꯣꯡꯗꯣꯛꯈꯤ꯫ ꯍꯧꯈꯤꯕ ꯅꯨꯃꯤꯠ ꯅꯤꯅꯤꯒꯤ ꯃꯃꯥꯡꯗ ꯀꯨꯀꯤ ꯇꯦꯔꯣꯔꯤꯁꯁꯤꯡꯅ ꯐꯥꯖꯤꯟꯈꯤꯕ ꯑꯩꯈꯣꯏꯒꯤ ꯖꯤꯔꯤꯗꯒꯤ ꯃꯤꯆꯝꯁꯤꯡ ꯍꯥꯏꯇꯥꯔꯦ, ꯑꯩꯈꯣꯏꯒꯤ ꯄꯤꯛꯂꯤꯕ ꯑꯉꯥꯡ ꯑꯍꯨꯝ ꯑꯃꯗꯤ ꯃꯕꯣꯛ ꯑꯃꯗꯤ ꯃꯃꯥ ꯑꯅꯤ, ꯀꯩꯁꯨ ꯈꯨꯠꯂꯥꯏ ꯄꯥꯏꯖꯗꯕ, ꯃꯔꯥꯜ ꯂꯩꯖꯗꯕ ꯁꯤꯚꯤꯂꯤꯌꯟꯁꯤꯡꯗ ꯑꯩꯈꯣꯏꯒꯤ ꯀꯨꯀꯤ ꯅꯥꯔꯀꯣ ꯇꯦꯔꯣꯔꯤꯁꯁꯤꯡꯅ ꯆꯠꯊꯔꯤꯕ ꯊꯧꯑꯣꯡ ꯑꯁꯤ ꯌꯥꯅꯤꯡꯗꯦ ꯍꯥꯏꯕꯗꯨꯒꯤꯗꯃꯛꯇ ꯑꯩꯈꯣꯏ ꯉꯁꯤꯒꯤ ꯄ꯭ꯔꯦꯁ ꯄ꯭ꯔꯣꯇꯦꯁ ꯑꯁꯤ ꯆꯠꯊꯖꯕꯅꯤ꯫ ꯃꯁꯤ ꯀꯨꯏꯔꯕ ꯅꯨꯃꯤꯠ ꯅꯤꯅꯤ ꯁꯨꯔꯕ ꯐꯥꯎꯕꯁꯤꯗ ꯍꯥꯏꯇꯥꯔꯦ, ꯑꯩꯈꯣꯏꯒꯤ ꯂꯩꯉꯥꯛꯅ ꯀꯔꯤꯁꯨ ꯑꯦꯛꯁꯟ ꯂꯧꯈꯠꯄꯤꯗꯅ ꯂꯩꯕ ꯑꯁꯦ ꯑꯩꯈꯣꯏꯒꯤ ꯃꯍꯩꯔꯣꯏ ꯑꯃ ꯑꯣꯏꯅ ꯑꯩꯈꯣꯏ ꯈꯥꯡꯗꯨꯅ ꯂꯩꯕ ꯉꯝꯂꯛꯇꯕꯒꯤ ꯃꯇꯝꯗꯨ ꯌꯧꯔꯛꯂꯦꯕ꯫ ꯃꯔꯝ ꯑꯗꯨꯅ ꯍꯥꯏꯇꯥꯔꯦ, ꯑꯩꯈꯣꯏꯅ ꯒꯚꯔꯟꯃꯦꯟꯅ ꯑꯊꯨꯕ ꯃꯇꯝꯗ ꯑꯩꯈꯣꯏꯒꯤ ꯃꯔꯥꯜ ꯂꯩꯖꯗꯕ ꯁꯤꯚꯤꯂꯤꯌꯟꯁꯤꯡ ꯑꯗꯨꯕꯨ ꯇꯦꯛꯇ ꯀꯥꯏꯗꯅ ꯊꯥꯗꯣꯛꯄꯤꯔꯛꯇꯕ ꯇꯥꯔꯒꯗꯤ ꯑꯩꯈꯣꯏ ꯃꯅꯤꯄꯨꯔꯗ ꯂꯩꯔꯤꯕ ꯃꯍꯩꯔꯣꯏꯁꯤꯡꯅ ꯍꯥꯏꯇꯥꯔꯦ, ꯑꯀꯟꯕ ꯃꯑꯣꯡꯒꯤ ꯑꯦꯖꯤꯇꯦꯁꯟ ꯀꯌꯥ ꯑꯃ ꯆꯪꯁꯤꯜꯂꯛꯀꯅꯤ꯫ ꯄ꯭ꯔꯤꯊꯤꯕꯤꯒꯤ ꯃꯐꯝ ꯈꯨꯗꯤꯡꯃꯛꯇ ꯍꯥꯏꯇꯥꯔꯦ, ꯑꯩꯈꯣꯏꯒꯤ ꯂꯥꯟ ꯐꯅ ꯇꯧꯔꯕꯁꯨ ꯈꯨꯠꯂꯥꯏ ꯄꯥꯏꯖꯗꯕ ꯁꯤꯚꯤꯂꯤꯌꯟꯁꯤꯡ, ꯅꯨꯄꯤ ꯑꯉꯥꯡꯁꯤꯡꯗꯗꯤ ꯑꯩꯈꯣꯏ ꯈꯨꯠ ꯊꯥꯕꯒꯤ ꯆꯠꯅꯕꯤꯁꯦ ꯑꯩꯈꯣꯏ ꯈꯔ ꯇꯥꯡꯅ ꯊꯣꯛꯑꯦ꯫ ꯑꯗꯨꯕꯨ ꯉꯁꯤꯃꯛ ꯃꯅꯤꯄꯨꯔꯗ ꯌꯦꯜꯍꯧ ꯐꯨꯔꯨꯞ ꯅꯠꯇꯕ ꯀꯨꯀꯤ ꯅꯥꯔꯀꯣ ꯇꯦꯔꯣꯔꯤꯁꯁꯤꯡꯅ ꯆꯪꯁꯤꯜꯂꯛꯑꯀꯥꯟꯗ ꯑꯩꯈꯣꯏꯒꯤ ꯃꯔꯥꯜ ꯂꯩꯖꯗꯕ ꯅꯨꯄꯤ ꯑꯉꯥꯡꯁꯤꯡ, ꯒ꯭ꯌꯥꯟ ꯇꯥꯗ꯭ꯔꯤꯕ ꯄꯤꯛꯂꯤꯕ ꯑꯉꯥꯡꯁꯤꯡꯕꯨ ꯐꯥꯖꯤꯜꯂꯀꯥꯟꯗ ꯇꯣꯔꯆꯔ ꯇꯧꯕꯒꯤ ꯍꯩꯅꯕꯤꯁꯦ ꯃꯁꯤ ꯂꯩꯔꯛꯄꯅ ꯍꯥꯏꯇꯥꯔꯦ, ꯑꯩꯈꯣꯏꯒꯤ ꯃꯅꯤꯄꯨꯔꯒꯤ ꯄ꯭ꯔꯖꯥꯁꯤꯡ ꯍꯥꯏꯇꯥꯔꯦ ꯑꯃꯁꯨꯡ ꯁꯥꯇ꯭ꯔ ꯃꯍꯩꯔꯣꯏ ꯈꯨꯗꯤꯡꯃꯛꯁꯦ ꯑꯩꯈꯣꯏ ꯍꯧꯖꯤꯛꯇꯤ ꯃꯩ ꯍꯧꯕ ꯃꯇꯝ ꯑꯗꯨ ꯌꯧꯔꯛꯂꯦꯕ꯫ ꯑꯩꯈꯣꯏ ꯀꯣꯂꯣꯝ ꯄꯥꯏꯗꯨꯅꯀꯣ ꯂꯥꯏꯔꯤꯛ ꯇꯝꯗꯨꯅ ꯂꯩꯕ ꯃꯇꯝꯗꯨ ꯑꯣꯏꯁꯜꯂꯛꯇ꯭ꯔꯦ꯫ ꯑꯩꯈꯣꯏ ꯈꯨꯠꯇ ꯈꯨꯠꯂꯥꯏ ꯄꯥꯏꯔꯀꯥꯟꯗ ꯑꯩꯈꯣꯏ ꯀꯨꯀꯤ ꯅꯥꯔꯀꯣ ꯇꯦꯔꯣꯔꯤꯁꯁꯤꯡꯁꯤꯕꯨ ꯑꯩꯈꯣꯏ ꯃꯅꯤꯄꯨꯔꯗꯒꯤ ꯃꯔꯨ ꯄꯪꯅ ꯃꯨꯊꯠꯅꯕ ꯑꯩꯈꯣꯏ ꯈꯣꯡꯖꯪ ꯆꯪꯁꯤꯜꯂꯛꯂꯣꯏ ꯍꯥꯏꯅꯤꯡꯉꯥꯏꯁꯨ ꯂꯩꯇꯦ ꯍꯥꯏꯇꯥꯔꯦ꯫